ꯑꯩꯈꯣꯏꯅ ꯄꯥꯎꯗꯣ ꯁ꯭ꯄꯤꯆꯀꯤ ꯃꯈꯥ ꯆꯠꯊꯔꯛꯄ ꯑꯣꯏꯅ ꯅꯥꯎꯟ ꯇꯥꯛꯄ ꯂꯣꯏꯈ꯭ꯔꯦ ꯉꯁꯤ ꯄ꯭ꯔꯣꯅꯥꯎꯟ ꯑꯃꯗꯤ ꯄ꯭ꯔꯣꯅꯥꯎꯟꯁꯤꯡꯒꯤ ꯃꯈꯜꯁꯤꯡ ꯑꯗꯨ ꯅꯩꯅꯗꯨꯅ ꯌꯦꯡꯁꯤ ꯄ꯭ꯔꯣꯅꯥꯎꯟ ꯍꯥꯏꯕꯁꯤ ꯅꯥꯎꯟꯒꯤ ꯃꯍꯨꯠ ꯁꯤꯟꯕ ꯋꯥꯍꯩꯕꯨ ꯑꯩꯈꯣꯏꯅ ꯄ꯭ꯔꯣꯅꯥꯎꯟ ꯍꯥꯏꯔ ꯈꯪꯅꯩ ꯀꯣ ꯃꯥꯒꯤ ꯁꯦꯟꯇꯦꯟꯁꯁꯦ ꯑꯝꯇ ꯌꯦꯡꯁꯦ ꯑꯦ ꯄ꯭ꯔꯣꯅꯥꯎꯟ ꯏꯁ ꯑꯦ ꯋꯥꯔꯗ ꯌꯨꯁ ꯏꯟꯁꯇꯦꯗ ꯑꯣꯐ ꯑꯦ ꯅꯥꯎꯟ ꯍꯥꯏꯕ ꯅꯥꯎꯟꯒꯤ ꯃꯍꯨꯠ ꯁꯤꯜꯂ ꯁꯤꯖꯤꯟꯅꯕꯗꯣ ꯑꯗꯨꯕꯨ ꯀꯩ ꯀꯧꯋꯦꯕ ꯄ꯭ꯔꯣꯅꯥꯎꯟ ꯀꯧꯋꯦꯕ ꯑꯦꯛꯖꯥꯝꯄꯜꯗ ꯌꯦꯡꯁꯦ ꯔꯤꯅꯥ ꯏꯁ ꯃꯥꯏ ꯐ꯭ꯔꯦꯟ ꯍꯥꯏ ꯔꯤꯅꯥꯁꯦ ꯑꯩꯒꯤ ꯃꯔꯨꯞꯅꯤ ꯁꯤ ꯏꯁ ꯀꯥꯏꯟ ꯃꯥꯏ ꯄꯨꯛꯆꯦꯜ ꯆꯥꯎꯋꯦ ꯍꯥꯏ ꯑꯗꯨ ꯑꯣꯏꯇꯥꯔꯗꯤ ꯁꯤꯒꯤ ꯔꯤꯅꯥ ꯍꯥꯏꯕꯁꯤ ꯁꯤꯒꯤ ꯁꯤꯁꯤꯅ ꯃꯍꯨꯠ ꯁꯤꯜꯂꯛꯑꯦꯕ ꯑꯗꯨꯅ ꯔꯤꯅꯥꯒꯤ ꯃꯍꯨꯠ ꯁꯤꯜꯂꯤꯕ ꯁꯤꯁꯦ ꯑꯩꯈꯣꯏꯅ ꯄ꯭ꯔꯣꯅꯥꯎꯟ ꯍꯥꯏꯔ ꯈꯪꯅꯩꯌꯦꯕꯀꯣ ꯃꯊꯪꯗ ꯌꯦꯡꯁꯤ kinds of pronoun ꯄ꯭ꯔꯣꯅꯥꯎꯟꯁꯦ ꯀꯌꯥ ꯊꯣꯛꯅ ꯈꯥꯏꯗꯣꯛꯄ ꯌꯥꯏ ꯍꯥꯏꯕꯗꯨ ꯌꯦꯡꯁꯤ ꯅꯝꯕꯔ 1ꯗ ꯄꯔꯁꯣꯅꯦꯜ ꯄ꯭ꯔꯣꯅꯥꯎꯟ ꯅꯝꯕꯔ 2ꯗ ꯄꯣꯁꯦꯁꯤቭ ꯄ꯭ꯔꯣꯅꯥꯎꯟ ꯅꯝꯕꯔ 3ꯗ ꯔꯤꯐ꯭ꯂꯦꯛꯁꯤቭ ꯄ꯭ꯔꯣꯅꯥꯎꯟ Number 4 the demonstrative pronoun. Number 5 the interrogative pronoun. Number 6 the relative pronoun. Number 7 the indefinite pronoun. Number 8 the reciprocal pronoun. Hꯧꯖꯤꯛ ꯑꯃꯨꯛ ꯑꯩꯈꯣꯏ ꯇꯥꯏꯞꯁꯤꯡꯁꯦ ꯑꯃꯃꯝꯇ ꯂꯧꯈꯠꯂꯒ ꯌꯦꯡꯁꯦꯕꯀꯣ ꯁꯤꯗ ꯄꯔꯁꯣꯅꯦꯜ ꯄ꯭ꯔꯣꯅꯥꯎꯟ ꯍꯥꯏꯕ ꯀꯥꯟꯗ ꯑꯩꯈꯣꯏꯅ ꯀꯔꯤꯕꯨ ꯈꯪꯅꯗꯣꯏꯅꯣ ꯌꯦꯡꯉꯣ ꯑꯍꯥꯟꯕꯗ ꯄꯔꯁꯣꯅꯦꯜ ꯄ꯭ꯔꯣꯅꯥꯎꯟ ꯍꯥꯏ ꯀꯥꯟꯗ ꯃꯤ ꯈꯛꯇꯪ ꯑꯣꯏꯅ ꯎꯒꯅꯣ ꯄꯔꯁꯣꯅꯦꯜ ꯄ꯭ꯔꯣꯅꯥꯎꯟ ꯍꯥꯏ ꯀꯥꯟꯗ ꯎꯗꯣꯏꯁꯦ ꯑꯩꯈꯣꯏ ꯃꯤꯑꯣꯏꯕꯁꯤꯡꯁꯤꯁꯨ ꯁꯥ ꯉꯥ ꯑꯗꯨꯒ ꯊꯋꯥꯏ ꯄꯥꯟꯗꯕ ꯈꯨꯗꯤꯡꯃꯛꯁꯦ ꯂꯣꯏꯅ ꯆꯟꯗꯣꯏꯅꯤꯀꯣ ꯑꯩꯈꯣꯏꯅ ꯄꯔꯁꯣꯅꯦꯜ ꯄ꯭ꯔꯣꯅꯥꯎꯟ ꯍꯥꯏ ꯀꯥꯟꯗ ꯑꯩꯈꯣꯏꯅ ꯎꯗꯣꯏꯁꯦ ꯐꯥꯔꯁ ꯄꯔꯁꯟꯅꯦ ꯁꯦꯀꯦꯟड ꯄꯔꯁꯟꯅꯦ ꯊꯥꯔड ꯄꯔꯁꯟꯅꯦ ꯐꯥꯔꯁ ꯄꯔꯁꯟ ꯍꯥꯏꯔꯒ ꯀꯅꯥ ꯀꯅꯥꯕꯨ ꯈꯪꯅꯩ I ꯋꯥ ꯉꯥꯡꯉꯤꯕ ꯀꯥꯡꯕꯨꯁꯦ ꯐꯥꯔꯁ ꯄꯔꯁꯟ ꯀꯧꯋꯦ I we ꯁꯤ ꯐꯥꯔꯁ ꯄꯔꯁꯟ ꯀꯧꯋꯦ ꯑꯗꯨꯒ ꯇꯥꯔꯤꯕ ꯀꯥꯡꯕꯨ you ꯅꯪ ꯅꯈꯣꯏ ꯇꯥꯏꯀꯣ ꯑꯗꯨꯒ ꯀꯅꯥꯒꯤ ꯃꯇꯥꯡꯗ ꯉꯥꯡꯅꯩ he she they it ꯃꯈꯣꯏꯁꯤꯒꯤ ꯃꯇꯥꯡꯗ ꯉꯥꯡꯅꯩꯌꯦꯕ ꯀꯣ ꯃꯈꯣꯏꯁꯤꯅ ꯊꯥꯔd ꯄꯔꯁꯟ ꯇꯥꯔꯦ ꯌꯦꯡꯉꯨꯀꯣ ꯑꯩꯅ ꯋꯥ ꯉꯥꯡꯉꯦ ꯅꯪꯅ ꯇꯥꯔꯦ ꯑꯩꯅ ꯉꯥꯡꯉꯤꯕ ꯑꯩꯅ ꯐꯥꯔꯁ ꯄꯔꯁꯟ ꯇꯥꯔꯦ ꯇꯥꯔꯤꯕ ꯅꯪꯅ ꯁꯦꯀꯦꯟड ꯄꯔꯁꯟ ꯇꯥꯔꯦ ꯑꯩꯅ ꯇꯣꯝꯕꯒꯤ ꯃꯇꯥꯡꯗ ꯉꯥꯡꯉꯦ ꯇꯣꯝꯕꯁꯤ ꯍꯤ ꯅꯠꯇ꯭ꯔꯣ ꯃꯥ ꯅꯠꯇ꯭ꯔꯣ ꯃꯥꯏ ꯃꯇꯥꯡ ꯉꯥꯡꯉꯦ ꯃꯥꯅ ꯊꯥꯔd ꯄꯔꯁꯟ ꯇꯥꯔꯦꯕꯀꯣ ꯁꯨꯃꯥꯏꯅ ꯄꯔꯁꯣꯅꯦꯜ ꯄ꯭ꯔꯣꯅꯥꯎꯟ ꯍꯥꯏ ꯀꯥꯟꯗ ꯑꯩꯈꯣꯏꯅ ꯎꯗꯣꯏꯁꯦ ꯑꯩꯈꯣꯏ ꯃꯤꯑꯣꯏꯕ ꯃꯤꯁꯤ ꯈꯛꯇ ꯅꯠꯇꯦ ꯎꯗꯣꯏꯁꯦ ꯈꯨꯗꯤꯡꯃꯛꯅꯦꯕ ꯑꯩꯈꯣꯏꯅ ꯄꯔꯁꯣꯅꯦꯜ ꯄ꯭ꯔꯣꯅꯥꯎꯟ ꯑꯅ ꯒ꯭ꯔꯥꯃꯥꯔꯗ ꯍꯥꯏꯕ ꯀꯥꯟꯗꯗꯤ ꯐꯥꯔꯁ ꯄꯔꯁꯟ ꯁꯦꯀꯦꯟड ꯄꯔꯁꯟ ꯊꯥꯔd ꯄꯔꯁꯟ ꯍꯥꯏꯗꯤ ꯃꯤ ꯊꯋꯥꯏ ꯄꯥꯟꯕ ꯊꯋꯥꯏ ꯄꯥꯟꯗꯕ ꯇꯦꯕꯜ ꯆꯧꯀ꯭ꯔꯤ ꯍꯨꯏ ꯍꯧꯗꯣꯡ ꯂꯣꯏꯅ ꯎꯗꯣꯏꯅꯦꯕꯀꯣ ꯐꯔꯦ ꯄꯔꯁꯣꯅꯦꯜ ꯄ꯭ꯔꯣꯅꯥꯎꯟꯁꯦ ꯑꯩꯈꯣꯏꯅ ꯑꯦꯛꯖꯥꯝꯄꯜ ꯈꯔ ꯄꯤꯔ ꯌꯦꯡꯁꯦꯕ ꯏꯆꯝ ꯆꯝꯅ ꯑꯦꯛꯖꯥꯝꯄꯜ ꯈꯔ ꯄꯤꯔ ꯌꯦꯡꯁꯦꯕꯀோ ꯁꯤꯃ ꯈꯪꯈ꯭ꯔꯦ ꯑꯩꯈꯣꯏꯅ ꯑꯗꯨꯒ ꯁꯤꯒꯤ ꯑꯦꯛꯖꯥꯝꯄꯜ ꯄꯤꯔꯒ ꯌꯦꯡꯁꯦ ꯁꯤ I am ready ꯍꯥꯏ I ꯍꯥꯏꯕ ꯑꯩꯒꯤ ꯃꯤꯡꯁꯦ ꯏꯟꯗ꯭ꯔꯗꯥꯁꯅꯦ ꯏꯟꯗ꯭ꯔꯗꯥꯁ is ready ꯍꯥꯏꯕꯒꯤ ꯃꯍꯨꯠꯇ ꯏꯟꯗ꯭ꯔꯗꯥꯁꯁꯦ I ꯅ ꯃꯍꯨꯠ ꯁꯤꯜꯂꯒ I am ready ꯍꯥꯏꯗꯅ ꯑꯗꯨꯅ ꯁꯨꯃꯥꯏꯅ ꯇꯧꯔꯒ ꯏꯟꯗ꯭ꯔꯗꯥꯁꯀꯤ ꯃꯍꯨꯠ I ꯅ ꯁꯤꯜꯂꯕꯅꯤꯅ I ꯁꯦ ꯑꯩꯒꯤ ꯃꯍꯨꯠ ꯁꯤꯜꯂꯦꯗꯅ ꯑꯗꯨꯅ ꯄꯔꯁꯣꯅꯦꯜ ꯄ꯭ꯔꯣꯅꯥꯎꯟ ꯍꯥꯏꯁꯦ ꯑꯣꯏꯔꯦꯕꯀꯣ ꯁꯨꯃꯥꯏꯅ ꯇꯧꯔꯒ ꯄꯔꯁꯣꯅꯦꯜ ꯄ꯭ꯔꯣꯅꯥꯎꯟꯁꯦ ꯌꯥꯝ ꯂꯥꯏꯀꯣ ꯑꯇꯣꯞꯄ ꯑꯦꯛꯖꯥꯝꯄꯜ ꯑꯝꯇꯒ ꯂꯧꯈꯠꯂꯝꯒꯦ you ꯍꯥꯏ you ꯍꯥꯏ ꯅꯪꯁꯦ ꯊꯣꯏꯕ ꯀꯧꯔꯦ ꯈꯜꯂꯁꯤ ꯊꯣꯏꯕ is my best friend ꯍꯥꯏꯒꯗꯕꯗꯣ ꯁꯤꯗ ꯊꯣꯏꯕꯩ ꯃꯍꯨꯠꯁꯦ ꯑꯩꯅ ꯈꯨꯠꯇ ꯊꯤꯜꯂꯒ ꯅꯪꯉꯣꯟꯗ ꯑꯁꯨꯃꯥꯏꯅ ꯍꯥꯏꯔꯦ you are my best friend ꯍꯥꯏꯔꯦ ꯊꯣꯏꯕꯩ ꯃꯍꯨꯠꯁꯦ youꯅ ꯃꯍꯨꯠ ꯁꯤꯟꯈ꯭ꯔꯦꯕ ꯑꯗꯨꯅ ꯃꯥꯁꯤ ꯀꯩ ꯇꯥꯔꯦ ꯄꯔꯁꯣꯅꯦꯜ ꯄ꯭ꯔꯣꯅꯥꯎꯟ ꯇꯥꯏꯌꯦꯕ ꯁꯦꯀꯦꯟड ꯄꯔꯁꯟ ꯀꯣ ꯁꯨꯃꯥꯏꯅ ꯇꯧꯔꯒ ꯑꯩꯈꯣꯏꯅ ꯄꯔꯁꯣꯅꯦल ꯄ꯭ꯔꯣꯅꯥꯎꯟ ꯍꯥꯏꯕꯁꯤ ꯑꯩꯈꯣꯏꯅ ꯈꯪꯂꯦ demonstrative pronoun simu yengseba demonstrative pronoun hairagadi ꯑꯩꯈꯣꯏꯅ ꯊꯤꯜꯂꯒ ꯇꯥꯛꯏꯕ ꯀꯥꯡꯕꯨꯗꯨꯕꯨ ꯑꯩꯈꯣꯏꯅ ꯀꯔꯤ ꯀꯧꯅꯤ ꯍꯥꯏ ꯀꯥꯟꯗ demonstrative pronoun ꯀꯧꯅꯦꯕꯀꯣ ꯊꯤꯜꯂꯒ ꯇꯥꯛꯄ ꯀꯥꯡꯕꯨꯗꯨ ꯀꯩ ꯀꯧꯅꯦꯕ demonstrative pronoun ꯀꯔꯤꯒꯨꯝꯕ ꯈꯨꯠꯅ ꯄꯥꯏꯔꯒ ꯇꯥꯛꯄ ꯌꯥꯏ ꯅꯠꯇ꯭ꯔꯒ ꯈꯔ ꯂꯥꯞꯅ ꯂꯩꯕ ꯄꯣꯠꯇꯣ ꯈꯨꯠꯅ ꯊꯤꯜꯂꯒ ꯇꯥꯛꯄ ꯌꯥꯏ point out specific thing ꯍꯥꯏꯕꯅꯦꯕꯀꯣ ꯑꯦꯛꯖꯥꯝꯄꯜꯗ ꯃꯣꯏꯒꯤ demonstrative pronoun ꯁꯦ ꯀꯩ ꯀꯩ ꯑꯣꯏꯗꯣꯏꯅꯣ ꯍꯥꯏ ꯀꯥꯟꯗ this ꯍꯥꯏꯕ ꯑꯃ that ꯍꯥꯏꯕ ꯑꯃ this ꯍꯥꯏꯕ ꯑꯃ those ꯍꯥꯏꯕ ꯑꯃ ꯁꯤꯗ ꯑꯩꯈꯣꯏꯅ this siga sigi this siga anisina tawduisina karino khutchina pairaga takadu yam nangna leiba pol khutna paira takpa natra khutna thengla tawrage takadu bai tare yam nakpa pot takadu khar lapa pot di karina takani haikanda date haiba siga dos haiba siga na takaneba aduga uziki ekhoi khangaduise sigi this se asina ama khaktang takdune aduga sigi this sina kaino takduise mayam takdune amadagi henba plural talakane sigi this sina ama takani arapada sigi do sina arapada leiba mayam posakto thillaga takane asumai tawraga ekhoi khangane ko sumaina khar lamna leibada khutna paidibida thillaga haiba pose ekhoi Date is a pen haine single oiba kan ama khaktang leiba kanda date is a pen haine sida ama dagi henba leire aduna khutna thillaga so haire sida kari ena sin rakane kanda those are pen harakane those are pen na aduga mu sigi pose khoina khutna sumai paire ko
खुना सुमाय पाइरे अदुगा हाइरेब को this is a pen हाइने खुना पाइरे हाइरमनि अमखक ओइबगी THIS तो this is a pen हाइरकने अदुगा पेन अहुम जिमुक अमुक्तदा पाइरे हाइगे हाइरगदी this तो THESE this तो these are pen ना हाइगने अदुना अखोने खंगदुइसे सिगी खुना थिल्लगा ताकप कांगबुसे असिबु करी कवेबा डेमोन्स्ट्रेटिव प्रोनाउन कवेबा को